ꯌꯨꯝꯗ ꯇꯨꯝꯗꯨꯅ ꯂꯩꯔꯤꯕ ꯃꯤꯇꯩ ꯑꯍꯨꯝ ꯆꯤꯡꯊꯣꯛꯇꯨꯅ ꯀꯨꯀꯤ ꯃꯤꯂꯤꯇꯦꯟꯠꯁꯤꯡꯅ ꯍꯥꯠꯈ꯭ꯔꯦ꯫ ꯈꯨꯠ ꯊꯣꯛꯅꯕꯗ ꯀꯨꯀꯤ 4 ꯁꯤꯔꯦ, 5 ꯁꯣꯛꯂꯦ꯫ ꯌꯨꯝ ꯀꯌꯥ ꯃꯩ ꯊꯥꯈ꯭ꯔꯦ꯫ ꯀꯨꯀꯤ ꯃꯤꯂꯤꯇꯦꯟꯠꯁꯤꯡꯅ ꯍꯧꯈꯤꯕ ꯃꯦ 3ꯗꯒꯤ ꯂꯥꯟꯗꯥꯔꯛꯄꯗꯒꯤ ꯃꯤꯇꯩ ꯃꯤꯆꯝ ꯀꯌꯥ ꯁꯤꯕꯗ ꯅꯠꯇꯅ ꯑꯣꯠ ꯅꯩꯔꯛꯄꯗꯒꯤ ꯈꯝꯊꯦꯡꯅ ꯁꯥꯎꯅꯔꯤꯕ ꯆꯩꯔꯛ ꯑꯁꯤꯗ ꯑꯆꯥꯛꯄ ꯃꯩꯗꯒꯤ ꯍꯩꯖꯤꯟꯕꯒꯨꯝꯅ ꯉꯔꯥꯡ ꯑꯌꯨꯛ ꯑꯉꯟꯕ ꯆꯥꯎꯔꯥꯛꯅ ꯑꯌꯨꯛ ꯄꯨꯡ 2ꯔꯣꯝ ꯇꯥꯕ ꯃꯇꯝꯗ ꯑꯐꯕ ꯃꯈꯜꯒꯤ ꯈꯨꯠꯂꯥꯏ ꯄꯥꯏꯕ ꯀꯨꯀꯤ ꯃꯤꯂꯤꯇꯦꯟ ꯈꯔꯅ ꯐꯧꯒꯥꯎꯆꯥꯎ ꯏꯈꯥꯏ ꯄꯨꯂꯤꯁ ꯁ꯭ꯇꯦꯁꯟꯒꯤ ꯃꯅꯨꯡ ꯆꯟꯕ ꯀ꯭ꯋꯥꯛꯇꯥ ꯂꯝꯈꯥꯏ ꯋꯥꯔꯗ ꯅꯝꯕꯔ 8ꯇ ꯇꯨꯝꯗꯨꯅ ꯂꯩꯖꯔꯤꯕ ꯃꯤꯑꯣꯏ ꯑꯍꯨꯝ ꯌꯥꯝꯅ ꯇꯝꯊꯤꯕ ꯃꯑꯣꯡꯗ ꯌꯨꯝꯗꯒꯤ ꯆꯤꯡꯊꯣꯛꯇꯨꯅ ꯍꯥꯠꯈ꯭ꯔꯦ꯫ ꯀꯨꯀꯤ ꯃꯤꯂꯤꯇꯦꯟꯠꯁꯤꯡꯅ ꯃꯤꯅꯨꯡꯁꯤ ꯌꯥꯎꯗꯅ ꯊꯥꯡꯅ ꯌꯥꯟꯕꯒꯤ ꯃꯊꯛꯇ ꯅꯣꯡꯃꯩꯅ ꯀꯥꯞꯇꯨꯅ ꯍꯥꯠꯇꯣꯛꯄꯤꯔꯝꯂꯕ ꯃꯤꯑꯣꯏ ꯑꯍꯨꯝ ꯑꯗꯨꯗꯤ ꯌꯨꯝꯅꯥꯝ ꯄꯤꯁꯛ ꯆꯍꯤ 70 ꯃꯍꯥꯛꯀꯤ ꯃꯆꯥꯅꯨꯄꯥ BDF ꯑꯣꯏꯕ ꯌꯨꯝꯅꯥꯝ ꯄ꯭ꯔꯦꯝꯖꯤꯠ ꯑꯃꯗꯤ ꯌꯨꯝꯊꯪꯅꯕꯗ ꯂꯩꯕ ꯌꯨꯝꯅꯥꯝ ꯖꯤꯇꯦꯟ ꯆꯍꯤ 54ꯅꯤ꯫ ꯀ꯭ꯋꯥꯛꯇꯥ ꯂꯝꯈꯥꯏ ꯋꯥꯔꯗ ꯅꯝꯕꯔ 8 ꯍꯥꯏꯔꯤꯕ ꯃꯐꯝ ꯑꯁꯤ ꯃꯨꯁꯂꯤꯝꯁꯤꯡꯅ ꯀꯣꯏꯁꯤꯟꯗꯨꯅ ꯂꯩꯕ ꯃꯐꯝ ꯑꯃꯅꯤ꯫ ꯂꯣꯏꯅꯅ ꯁꯦꯀ꯭ꯌꯨꯔꯤꯇꯤ ꯃꯔꯥꯡ ꯀꯥꯏꯅ ꯉꯥꯛꯇꯨꯅ ꯂꯩꯔꯤꯕ ꯕꯐꯔ ꯖꯣꯟ ꯑꯦꯔꯤꯌꯥ ꯑꯃ ꯑꯣꯏꯔꯤꯕ ꯃꯁꯤꯒꯤ ꯃꯊꯛꯇ ꯃꯤꯇꯩ ꯄꯥꯡꯒꯜꯁꯤꯡꯅ ꯅꯝꯅ ꯇꯥꯔꯤꯕ ꯃꯐꯝ ꯑꯗꯨꯗ ꯃꯇꯧ ꯀꯔꯝꯅ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯆꯪꯁꯤꯜꯂꯛꯇꯨꯅ ꯃꯈꯣꯏ ꯑꯍꯨꯝꯕꯨ ꯍꯥꯠꯂꯝꯂꯤꯕꯅꯣ ꯍꯥꯏꯕꯁꯤ ꯑꯆꯧꯕ ꯋꯥꯍꯪ ꯑꯃ ꯑꯣꯏꯔꯦ꯫ ꯄꯥꯎ ꯑꯗꯨ ꯍꯦꯛ ꯐꯪꯕꯗ ꯃꯥꯏꯀꯩ ꯑꯗꯣꯝꯗ ꯂꯩꯕ ꯈꯣꯏꯁꯥꯎꯅꯔꯕ ꯃꯤꯌꯥꯝꯅ ꯍꯥꯟꯅ ꯂꯥꯟꯖꯦꯟꯅꯗ꯭ꯔꯤꯉꯩꯒꯤ ꯃꯃꯥꯡꯗ ꯀꯨꯀꯤꯁꯤꯡꯅ ꯂꯩꯔꯝꯕ ꯀ꯭ꯋꯥꯛꯇꯥ ꯎꯈꯥ ꯇꯝꯄꯥꯛꯀꯤ ꯃꯤ ꯂꯩꯇ꯭ꯔꯕ ꯌꯨꯝꯁꯤꯡ ꯃꯩ ꯊꯥꯈꯤ꯫ ꯃꯩ ꯊꯥꯔꯤꯉꯩ ꯆꯩꯔꯛꯇ ꯀ꯭ꯋꯥꯛꯇꯥ ꯂꯝꯈꯥꯏꯗꯒꯤ ꯃꯤꯇꯔ 100ꯔꯣꯝ ꯂꯥꯞꯅ ꯂꯩꯕ ꯒꯣꯊꯣꯟ ꯀꯨꯀꯤ ꯈꯨꯜꯅ ꯆꯤꯡꯕ ꯃꯐꯝ ꯀꯌꯥꯗꯒꯤ ꯀꯨꯀꯤ ꯃꯤꯂꯤꯇꯦꯟꯠꯁꯤꯡꯅ ꯑꯇꯠ ꯑꯈꯥꯝ ꯂꯩꯇꯅ ꯅꯣꯡꯃꯩ ꯀꯥꯞꯁꯤꯜꯂꯛꯈꯤ꯫ ꯃꯗꯨꯗ ꯈꯨꯜ ꯉꯥꯛꯄ ꯑꯃꯗꯤ ꯁ꯭ꯇꯦꯠ ꯐꯣꯔꯁꯁꯤꯡꯒ ꯈꯨꯠ ꯍꯟꯅꯗꯨꯅ ꯑꯀꯟꯕ ꯃꯑꯣꯡꯗ ꯅꯣꯡꯃꯩ ꯀꯥꯞꯅꯈꯤ꯫ ꯃꯇꯝ ꯑꯗꯨꯗꯗꯤ ꯊꯣꯏꯅ ꯑꯁꯣꯛ ꯑꯄꯟ ꯌꯥꯎꯈꯤꯗꯦ, ꯑꯗꯨꯕꯨ ꯃꯈꯥ ꯇꯥꯅ ꯅꯣꯡꯃꯩ ꯀꯥꯞꯅꯔꯛꯄꯗ ꯀꯨꯀꯤ ꯃꯤꯂꯤꯇꯦꯟ 4 ꯁꯤꯈꯤ ꯑꯗꯨꯒ 5ꯅ ꯁꯣꯛꯈꯤ ꯍꯥꯏꯔꯦ꯫ ꯑꯀꯟꯕ ꯃꯑꯣꯡꯗ ꯀꯥꯞꯅꯈꯤꯕ ꯊꯧꯗꯣꯛ ꯑꯗꯨꯗ ꯀ꯭ꯋꯥꯀꯩꯊꯦꯜ ꯃꯌꯥꯏ ꯀꯣꯏꯕꯤꯗ ꯂꯩꯕ ꯕꯤꯁꯅꯨꯄꯨꯔ ꯗꯤꯁꯇ꯭ꯔꯤꯛꯀꯤ ꯀꯃꯥꯟꯗꯣꯒꯤ ꯄꯥꯔꯁꯣꯅꯦꯜ PA ꯁꯤꯡꯍ ꯑꯦꯂꯤꯌꯁ ꯑꯦꯄꯣꯂꯣ ꯀꯧꯕ ꯄꯥꯔꯁꯣꯅꯦꯜ ꯑꯃ ꯁꯣꯛꯄꯗꯒꯤ ꯑꯍꯥꯟꯕꯗ ꯕꯤꯁꯅꯨꯄꯨꯔ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯌꯦꯡ ꯆꯠꯊꯔꯕ ꯃꯇꯨꯡ ꯑꯃꯨꯛ ꯔꯥꯖ ꯃꯦꯗꯤꯁꯤꯇꯤꯗ ꯄꯨꯔꯛꯇꯨꯅ ꯂꯥꯏꯀꯠꯅꯈꯤ꯫ ꯃꯈꯥ ꯇꯥꯅ ꯅꯣꯡꯃꯩ ꯀꯥꯞꯅꯔꯛꯄꯗ ꯀ꯭ꯋꯥꯛꯇꯥ ꯀꯩꯊꯦꯜ ꯃꯌꯥꯗ ꯂꯩꯕꯤ ꯅꯨꯄꯤ ꯑꯃꯒꯤ ꯑꯣꯏ ꯊꯪꯕ ꯐꯩꯒꯟꯗ ꯅꯣꯡꯃꯩ ꯃꯔꯨ ꯑꯃ ꯄꯥꯟꯗꯨꯅ ꯁꯣꯛꯈꯤ꯫ ꯂꯣꯏꯅꯅ ꯚꯤꯂꯦꯖ ꯒꯥꯔꯗ 4ꯁꯨ ꯁꯣꯛꯇꯨꯅ ꯕꯤꯁꯅꯨꯄꯨꯔ ꯗꯤꯁꯇ꯭ꯔꯤꯛ ꯍꯣꯁꯄꯤꯇꯥꯜ ꯑꯃꯗꯤ ꯔꯥꯖ ꯃꯦꯗꯤꯁꯤꯇꯤꯗ ꯄꯨꯈꯠꯇꯨꯅ ꯂꯥꯏꯀꯠꯅꯈ꯭ꯔꯦ꯫ ꯊꯧꯗꯣꯛ ꯑꯗꯨꯗ ꯀꯨꯀꯤ ꯃꯤꯂꯤꯇꯦꯟꯠꯁꯤꯡꯒꯤ ꯃꯥꯏꯀꯩꯗꯁꯨ ꯃꯤꯑꯣꯏ 5 ꯁꯣꯛꯇꯨꯅ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯃꯈꯥ ꯇꯥꯅ ꯂꯦꯞꯄ ꯂꯩꯇꯅ ꯅꯣꯡꯃꯩ ꯀꯥꯞꯅꯈꯤꯕ ꯑꯗꯨꯒꯤ ꯃꯅꯨꯡ ꯆꯟꯅ ꯀꯨꯀꯤ ꯃꯤꯂꯤꯇꯦꯟꯠꯁꯤꯡ ꯇꯣꯡꯗꯨꯅ ꯂꯥꯛꯄ ꯕꯣꯂꯦꯔꯣ 2ꯒꯤ ꯃꯅꯨꯡꯗ ꯇꯨꯡ ꯊꯪꯕ ꯕꯣꯂꯦꯔꯣꯗ ꯅꯣꯡꯃꯩ ꯀꯥꯞꯁꯤꯟꯗꯨꯅ ꯂꯥꯟꯗꯥꯈꯤ꯫ ꯈꯨꯗꯛꯇ ꯇꯨꯡ ꯊꯪꯕ ꯕꯣꯂꯦꯔꯣ ꯑꯗꯨꯗ ꯇꯣꯡꯕ ꯀꯨꯀꯤ 2 ꯁꯤꯈꯤ꯫ ꯁꯤꯈ꯭ꯔꯕ ꯀꯨꯀꯤ 2 ꯑꯗꯨꯒꯤ ꯃꯅꯨꯡꯗ ꯑꯃꯗꯤ ꯀꯨꯀꯤ ꯏꯟꯗꯤꯖꯤꯅꯁ ꯑꯥꯔꯃꯤ KIAꯒꯤ ꯀꯃꯥꯟꯗꯔ ꯗꯦꯕꯤꯗ ꯍꯪꯁꯤꯡ ꯀꯧꯏ ꯍꯥꯏꯔꯦ꯫ ꯃꯈꯣꯏ ꯑꯅꯤꯒꯤ ꯑꯁꯤꯕ ꯍꯛꯆꯥꯡ ꯑꯗꯨ ꯃꯣꯛꯇ ꯊꯝꯂꯕ ꯃꯇꯨꯡ ꯑꯃꯨꯛ ꯀꯨꯀꯤ ꯃꯤꯂꯤꯇꯦꯟꯠꯁꯤꯡꯅ ꯄꯨꯔꯒ ꯆꯠꯈ꯭ꯔꯦ ꯍꯥꯏꯔꯦ꯫ ꯅꯣꯡꯃꯩ ꯀꯥꯞꯅꯕꯒꯤ ꯊꯧꯗꯣꯛ ꯑꯗꯨ ꯅꯨꯃꯤꯗꯥꯡ ꯄꯨꯡ 9 ꯇꯥꯕ ꯃꯇꯨꯡꯗꯒꯤꯗꯤ ꯅꯥꯀꯜ ꯑꯅꯤꯃꯛꯇ ꯇꯞꯊꯅꯔꯛꯈꯤ ꯍꯥꯏꯔꯦ꯫ ꯅꯥꯀꯜ ꯑꯃꯔꯣꯝꯗ ꯑꯀꯟꯕ ꯃꯑꯣꯡꯗ ꯅꯣꯡꯃꯩ ꯀꯥꯞꯅꯔꯛꯄ ꯑꯗꯨꯗ ꯁ꯭ꯇꯦꯠ ꯐꯣꯔꯁꯀꯤ ꯇꯤꯝꯅ ꯒꯣꯊꯣꯟ ꯈꯨꯜꯂꯣꯝꯗ ꯆꯪꯁꯤꯜꯂꯨꯕꯗ ꯑꯁꯥꯝ ꯔꯥꯏꯐꯜꯁꯀꯤ ꯒꯥꯔꯤ 3ꯅ ꯊꯠꯆꯤꯟꯗꯨꯅ ꯂꯝꯕꯤꯗ ꯊꯝꯖꯤꯟꯗꯨꯅ ꯁ꯭ꯇꯦꯠ ꯐꯣꯔꯁꯀꯤ ꯒꯥꯔꯤꯁꯤꯡ ꯑꯗꯨ ꯆꯠꯍꯟꯈꯤꯗꯕꯗꯒꯤ ꯅꯥꯀꯜ ꯑꯅꯤꯒꯤ ꯃꯔꯛꯇ ꯑꯋꯥꯏ ꯑꯈꯨꯝ ꯇꯧꯅꯗꯨꯅ ꯎꯪꯈꯠꯅꯈ꯭ꯔꯦ ꯍꯥꯏꯔꯦ꯫